ꯍꯧꯖꯤꯛ ꯂꯣꯏꯁꯤꯜꯂꯛꯑꯦ꯫ ꯑꯉꯥꯡꯒꯤ ꯕꯥꯔꯗꯦ ꯄ꯭ꯂꯁ ꯏꯆꯥ ꯄꯩꯈꯥꯒꯤ ꯄꯥꯁ ꯇꯧꯕꯒꯤꯒ ꯆꯥꯛ ꯃꯆꯥ ꯑꯃ ꯏꯃꯨꯡ ꯃꯅꯨꯡ ꯍꯥꯎꯕ ꯍꯥꯎꯇꯕ ꯑꯩꯒꯤ ꯏꯅꯥꯎꯅꯨꯄꯥ ꯅꯨꯡꯁꯤꯅꯕ ꯀꯦꯗꯔꯅꯥꯊꯅ ꯌꯥꯝ ꯋꯥꯅ ꯍꯣꯠꯅꯕꯤꯗꯨꯅ ꯍꯧꯖꯤꯛ ꯂꯣꯏꯁꯤꯜꯂꯛꯑꯦ꯫ ꯃꯌꯥꯝ ꯅꯤꯉꯣꯜꯈꯩ ꯃꯌꯥꯝ ꯂꯥꯛꯇꯗꯅ ꯉꯥꯏꯔꯤ, ꯆꯥꯛꯅ ꯉꯥꯏ ꯂꯩꯔꯦ, ꯏꯔꯣꯝꯕꯅ ꯉꯥꯏꯔꯦ, ꯈꯥꯖꯤꯡ ꯉꯥ ꯑꯇꯥꯎꯕꯒꯤ ꯃꯍꯨꯠꯇ ꯈꯥꯖꯤꯡ ꯕꯣꯔꯥ ꯆꯥꯅꯤꯡꯉꯦꯅ ꯈꯥꯖꯤꯡ ꯕꯣꯔꯥ ꯑꯣꯏꯅ ꯇꯧꯕꯤꯔꯦ꯫ ꯉꯧꯕꯅ ꯉꯥꯏꯔꯦ, ꯍꯩꯅ ꯉꯥꯏꯔꯦ, ꯑꯆꯥꯔꯅ, ꯎꯇꯤꯅ, ꯃꯊꯦꯜꯕꯨꯗꯤ ꯄꯪꯌꯥꯝ ꯌꯥꯝꯗꯦ꯫ ꯉꯥ ꯆꯥꯛ ꯌꯥꯝꯅ ꯁꯤ ꯃꯌꯥꯝꯁꯤꯅ ꯍꯧꯖꯤꯛ ꯆꯥꯛꯅ, ꯏꯟꯖꯥꯡꯅ, ꯑꯉꯧꯕꯅ, ꯀꯥꯡꯍꯧꯅ, ꯎꯇꯤꯅ ꯃꯤꯗ ꯉꯥꯏꯔꯦ꯫ ꯆꯥꯅꯕ ꯊꯛꯅꯕꯗꯤ ꯍꯧꯖꯤꯛ ꯎꯆꯤꯟ ꯅꯥꯆꯤꯟꯅ ꯂꯣꯏꯁꯤꯟꯖꯔꯦ꯫ ꯑꯩ ꯏꯕꯨꯡꯉꯣ ꯔꯥꯙꯥ ꯒꯣꯕꯤꯟꯗꯒꯤ ꯁꯦꯕꯥꯒꯤꯗꯃꯛꯇ, ꯁ꯭ꯔꯤ ꯀ꯭ꯔꯤꯁꯅ ꯅꯨꯄꯤꯒꯤ ꯁꯦꯕꯥꯒꯤꯗꯃꯛꯇ ꯊꯝꯖꯕ ꯈꯔ ꯚꯛꯇꯁꯤꯡꯁꯤꯒꯤ ꯍꯩꯇ ꯍꯩꯇꯗ ꯇꯣꯜꯂꯕ ꯅꯅꯥꯏ ꯀꯦꯗꯔꯅꯥꯊꯅ ꯁꯤꯟꯖ ꯂꯥꯡꯖꯔꯤꯕ, ꯊꯣꯡꯖꯔꯤꯕꯁꯦ ꯍꯥꯎꯏ ꯍꯥꯎꯇꯦ ꯊꯤꯗꯅ ꯄꯨꯛ ꯊꯟꯅꯕꯗꯗꯤ ꯆꯥꯕꯤꯌꯨ꯫ ꯃꯁꯤꯗꯩ ꯍꯦꯟꯅ ꯍꯥꯏꯖꯅꯤꯡꯉꯥꯏ ꯂꯩꯖꯗ꯭ꯔꯦ꯫ ꯃꯁꯤꯅ ꯁꯣꯏꯕꯨꯝ ꯏꯔꯣꯝꯕ, ꯁꯤꯅ ꯏꯔꯣꯝꯕꯗ ꯍꯥꯞꯅꯕ ꯃꯔꯣꯏ ꯃꯄꯥꯡ꯫ ꯃꯊꯪꯗ ꯎꯇꯤ ꯊꯣꯡꯕ, ꯎꯇꯤ ꯑꯁꯪꯕ ꯂꯩꯖꯔꯦ, ꯆꯝꯐꯨꯠ ꯂꯩꯖꯔꯦ, ꯑꯆꯥꯔ ꯂꯩꯔꯦ, ꯑꯗꯒꯤ ꯍꯧꯖꯤꯛ ꯈꯥꯖꯤꯡ ꯕꯣꯔꯥ ꯂꯩꯖꯔꯦ, ꯑꯉꯧꯕ ꯂꯩꯖꯔꯦ, ꯍꯩ ꯂꯩꯈ꯭ꯔꯦ, ꯉꯥ ꯑꯇꯣꯏꯕ, ꯆꯥꯛ, ꯃꯊꯦꯜ ꯂꯨꯀꯣꯏ ꯈꯔꯗꯪ ꯇꯧꯖꯔꯤ꯫ ꯂꯣꯏ ꯂꯥꯛꯑꯕ? ꯑꯣ꯫ ꯑꯗꯨꯗꯤ ꯆꯥꯛ ꯆꯥꯕ ꯌꯥꯔꯦꯅꯦ, ꯃꯤ ꯁꯨꯖꯔꯛꯑꯗꯤ꯫ ꯃꯤ ꯁꯨꯖꯜꯂꯛꯏꯁꯦ ꯆꯥꯛ ꯏꯁꯤꯡ ꯆꯥꯅꯕ ꯇꯧꯔꯁꯦ꯫ ꯃꯤ ꯁꯨꯖꯜꯂꯛꯑꯗꯤ ꯆꯥꯛ ꯏꯁꯤꯡ ꯆꯥꯅꯕ ꯍꯧꯖꯤꯛ ꯕꯥꯔꯗꯦ꯫ ꯀꯩꯅꯣꯗꯤ, ꯗꯣꯂꯤ ꯍꯣꯏꯗꯤ ꯂꯥꯛꯇ꯭ꯔꯤꯕꯣ ꯍꯧꯖꯤꯛꯐꯥꯎ? ꯌꯧꯔꯛꯇ꯭ꯔꯤ, ꯌꯧꯔꯛꯇ꯭ꯔꯤ꯫ ꯑꯩꯈꯣꯏꯗꯤ ꯃꯤ ꯆꯥꯛꯅ ꯉꯥꯏ ꯂꯩꯔꯦ꯫ ꯃꯌꯥꯝ ꯆꯥꯛꯅ ꯉꯥꯏ ꯂꯩꯔꯦ꯫ ꯄꯟꯖꯥꯕꯇꯒꯤ ꯑꯃ ꯍꯧꯖꯤꯛ ꯄꯟꯖꯥꯕꯇ ꯂꯩꯐꯝ ꯂꯩꯇꯦꯅ ꯇꯥꯟꯊꯣꯔꯛꯑꯒ ꯁꯤꯗ ꯀꯦꯝꯗ ꯂꯩꯕ ꯑꯉꯥꯡ ꯑꯃ, ꯑꯁꯤ ꯑꯩꯈꯣꯏꯅ ꯃꯌꯥꯝꯅ ꯔꯦꯁꯀ꯭ꯌꯨ ꯇꯤꯝ ꯆꯠꯂꯒ ꯂꯧꯈꯠꯂꯨꯔꯦ꯫ ꯍꯧꯖꯤꯛ ꯁꯤꯗ ꯊꯝꯃꯦ꯫ ꯑꯗꯣ ꯃꯊꯪꯗꯅ ꯇꯨ, ꯁꯤꯅ ꯈꯨꯃꯟ ꯂꯝꯄꯥꯛꯇ ꯂꯩꯔꯝꯕꯗꯒꯤ ꯂꯧꯈꯠꯂꯨꯔꯦ꯫ ꯂꯥꯛꯇ꯭ꯔꯤꯗ, ꯑꯝꯇ ꯌꯧꯗ꯭ꯔꯤꯗ꯫ ꯑꯩꯈꯣꯏꯒꯤ ꯄꯂꯦꯝ꯫ ꯁꯤꯅ ꯏꯃꯥ, ꯁꯣꯝꯒꯤꯁꯤꯅ ꯏꯅꯦꯝꯄꯣꯛ꯫ ꯑꯩꯈꯣꯏ ꯃꯥꯕꯣꯛ ꯌꯧꯔꯦ꯫ 7:30ꯗꯒꯤ ꯐꯤ ꯁꯦꯠꯂ ꯉꯥꯏꯕꯅꯦ꯫ ꯑꯗꯨꯅꯦ ꯑꯩꯅꯅꯦ ꯍꯥꯏꯗꯣ꯫ ꯅꯤꯉꯣꯜ ꯌꯥꯏꯃ ꯌꯧꯔꯦ꯫ ꯑꯩꯈꯣꯏ ꯏꯗꯣꯝꯆꯥ ꯁꯈꯤ ꯂꯥꯛꯇ꯭ꯔꯤ꯫ ꯀꯩꯅꯣ ꯇꯧꯕ꯫ ꯏꯃꯥ ꯑꯇꯣꯝꯕꯤ ꯌꯧꯔꯦ, ꯏꯗꯣꯝꯆꯥ ꯑꯇꯣꯝꯕꯤ ꯌꯧꯔꯦ, ꯍꯧꯖꯤꯛ ꯃꯥꯏꯀ꯭ꯔꯣꯐꯣꯟ ꯌꯧꯔꯦ꯫ ꯅꯠꯇꯦ, ꯀꯩꯅꯣꯅꯤ, ꯍꯧꯖꯤꯛ ꯀꯣꯔꯣꯅꯥ ꯀꯨꯏꯗ꯭ꯔꯦ, ꯑꯗꯨꯏꯗꯨꯅ ꯀꯣꯔꯣꯅꯥꯒꯤꯗꯣ ꯍꯧꯖꯤꯛ ꯀꯩꯅꯣ ꯏꯁꯤꯡꯗ ꯀꯩꯗꯁꯨ ꯐꯪꯉꯦꯌꯦ, ꯑꯗꯨꯒꯤꯅꯤ꯫ ꯀꯨꯞꯁꯜꯂꯨ ꯍꯥꯏꯕ꯫ ꯀꯅꯥꯗꯅꯣ ꯅꯪ ꯇꯧꯔꯤꯗꯨꯅ? ꯑꯁ, ꯌꯥꯔꯦ, ꯑꯝꯇ ꯀꯨꯞꯁꯜꯂꯨ ꯍꯥꯏꯕ꯫ ꯎꯇꯤ ꯑꯁꯪꯕꯁꯦ ꯌꯥꯝ ꯐꯖꯔꯦ꯫ ꯌꯥꯔꯦ, ꯁꯤꯗ ꯁꯤ ꯀꯣꯚꯔ ꯇꯧꯔꯣ꯫ ꯑꯝꯇ ꯀꯨꯞꯁꯜꯂꯨ꯫ ꯂꯣꯏꯔꯦ꯫ ꯏꯆꯥ, ꯅꯪꯒꯤꯗꯤ ꯀꯩꯗꯧꯉꯩ ꯂꯥꯛꯑꯕ? ꯑꯩꯈꯣꯏ ꯗꯤꯄꯛ ꯅꯍꯥꯟ ꯊꯣꯛꯂꯛꯑꯦ꯫ ꯑꯩꯈꯣꯏ ꯗꯤꯄꯛ꯫ ꯑꯗꯣ ꯑꯁꯤꯒꯤ ꯑꯉꯥꯡ ꯀꯩꯅꯣꯗꯤ ꯁꯦꯝꯃꯣ, ꯃꯤ ꯁꯨꯔꯗꯤ꯫ ꯉꯁꯤ ꯊꯥꯔꯣ, ꯊꯥꯔꯣ꯫ ꯏꯆꯥꯅꯨꯄꯤ ꯌꯥꯏꯃ ꯍꯧꯖꯤꯛ ꯄꯩꯈꯥ ꯄꯥꯁ ꯇꯧꯗꯣ ꯁꯤ ꯂꯩꯔꯦ꯫ ꯕꯥꯔꯗꯦꯒꯤꯅ ꯁꯤꯗ ꯂꯩꯔꯦ꯫ ꯁꯦ, ꯁꯦ, ꯍꯣꯏ꯫ ꯕꯥꯔꯗꯦꯒꯤꯅ ꯁꯤꯗ ꯂꯩꯔꯦ꯫ ꯑꯩꯈꯣꯏ ꯐꯇꯤꯃꯥ ꯁꯤ ꯂꯩꯔꯦ꯫ ꯁꯣꯝꯗ ꯀꯅꯥ ꯀꯅꯥ ꯂꯩꯒꯦ? ꯀꯔꯤ? ꯀꯔꯤ? ꯂꯥꯏꯐ ꯊꯥꯏꯔꯕ? ꯆꯞ ꯃꯥꯟꯅꯩ ꯑꯩꯈꯣꯏꯒꯤꯗꯤ꯫ ꯑꯩꯁꯨ ꯂꯥꯛꯑꯦ꯫ ꯂꯥꯏꯐ ꯊꯥꯔꯒ ꯗꯔꯁꯟ꯫ ꯑꯩꯈꯣꯏ ꯏꯟꯗꯣꯆꯥ, ꯑꯩꯈꯣꯏ ꯏꯟꯗꯣꯆꯥꯒꯤ ꯃꯃꯧ ꯅꯨꯄꯤ꯫ ꯏꯟꯗꯣꯆꯥꯒꯤ ꯃꯃꯧꯒ ꯊꯤꯔꯕꯣ? ꯃꯥꯗꯤ ꯌꯥꯝ ꯅꯣꯏꯅ꯫ ꯇꯨ, ꯇꯨ꯫ ꯃꯆꯥꯁꯨ ꯄꯣꯛꯑꯕꯣ? ꯄꯣꯛꯇ꯭ꯔꯤ, ꯄꯣꯛꯇ꯭ꯔꯤ꯫ ꯁꯤꯁꯦ, ꯍꯩꯃꯥ꯫ ꯃꯆꯥꯗꯤ ꯄꯣꯛꯇ꯭ꯔꯤ, ꯉꯁꯤ ꯌꯣꯛꯑꯦ ꯍꯥꯏꯕꯅꯤ꯫ ꯃꯆꯥ, ꯅꯥꯎꯕꯤ ꯄꯨꯡꯖꯥꯗꯤ? ꯀꯥꯏꯗ ꯑꯃꯨꯛ ꯐꯩ ꯂꯩꯈ꯭ꯔꯒꯦ? ꯑꯩꯈꯣꯏ ꯁꯤꯗ ꯐꯩꯕ ꯆꯪꯍꯜꯂꯣꯏ ꯍꯥꯏꯈꯤꯕꯅꯤꯀꯣ ꯑꯩꯅ꯫ ꯑꯩ ꯍꯥꯏꯈꯤꯕꯅꯤ, ꯑꯩꯗꯤ ꯑꯐꯩꯕ ꯑꯃ ꯆꯪꯍꯜꯂꯣꯏ ꯍꯥꯏꯈꯤꯕꯅꯤꯀꯣ꯫ ꯑꯩ ꯅꯍꯥꯟꯅ ꯑꯩ ꯂꯥꯎꯊꯣꯛꯈꯤꯕꯅꯤꯀꯣ ꯍꯧꯖꯤꯛ꯫ ꯀꯌꯥꯝ ꯀꯨꯏꯔꯒꯦ ꯄꯨꯡ ꯆꯥꯎꯕ ꯆꯠꯈꯤꯕ? ꯂꯝꯕꯤꯗꯣ ꯊꯤꯌꯨꯗꯅ꯫ ꯌꯥꯔꯦ, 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 ꯂꯩꯔꯦ꯫ ꯌꯥꯔꯦ, ꯑꯍꯨꯝ ꯌꯥꯔꯦ꯫ ꯃꯥꯅꯁꯨ ꯆꯠꯅꯤꯡꯗꯅ ꯆꯠꯈꯤ꯫